ꯏꯔꯥꯡ ꯂꯩꯕ ꯃꯐꯝꯗꯒꯤ ꯃꯤꯌꯥꯝꯕꯨ ꯑꯇꯣꯞꯄ ꯃꯐꯝꯗ ꯄꯨꯊꯣꯔꯛꯄꯒꯤ ꯃꯍꯨꯠꯇ ꯃꯐꯝ ꯑꯗꯨꯗ ꯑꯍꯦꯟꯕ ꯁꯦꯀ꯭ꯌꯨꯔꯤꯇꯤ ꯐꯣꯔꯁ ꯊꯝꯗꯨꯅ ꯃꯤꯌꯥꯝꯒꯤ ꯄꯨꯟꯁꯤ ꯑꯃꯁꯨꯡ ꯂꯟ-ꯊꯨꯝ ꯉꯥꯛꯄꯤ ꯁꯦꯟꯕꯤꯌꯨ ꯍꯥꯏꯅ ꯀꯃꯤꯇꯤ ꯑꯣꯐ ꯁꯤꯚꯤꯜ ꯁꯣꯁꯥꯏꯇꯤꯁ ꯀꯪꯂꯩꯄꯥꯛꯀꯤ ꯄ꯭ꯔꯦꯁꯤꯗꯦꯟꯠ ꯖꯤꯇꯦꯟꯗ꯭ꯔ ꯅꯤꯉꯣꯝꯕꯅ ꯂꯩꯉꯥꯛꯇ ꯑꯄꯤꯜ ꯇꯧꯔꯛꯂꯤ꯫ ꯋꯥꯐꯝ ꯑꯁꯤ ꯍꯟꯗꯛ ꯃꯅꯤꯄꯨꯔꯗ ꯆꯨꯈꯤꯕ ꯑꯀꯟꯕ ꯅꯣꯡꯅ ꯃꯔꯝ ꯑꯣꯏꯗꯨꯅ ꯏꯁꯤꯡ ꯏꯆꯥꯎ ꯊꯣꯛꯈꯤꯕ ꯑꯗꯨꯅ ꯃꯤꯌꯥꯝꯗ ꯃꯈꯜ ꯃꯈꯥ ꯀꯌꯥꯒꯤ ꯂꯥꯏꯅꯥ ꯇꯤꯟꯅꯥ ꯊꯣꯛꯂꯛꯀꯗꯕꯗꯒꯤ ꯀꯟꯅꯕ ꯄꯥꯡꯊꯣꯛꯈꯤꯕ ꯂꯦꯝꯅ ꯂꯥꯌꯦꯡꯕꯒꯤ ꯊꯧꯔꯝ ꯑꯃꯒ ꯂꯣꯏꯅꯅ ꯂꯝ ꯇꯨ ꯁꯦꯡꯕꯒꯤ ꯊꯧꯔꯝ ꯑꯃ ꯀꯃꯤꯇꯤ ꯑꯣꯐ ꯁꯤꯚꯤꯜ ꯁꯣꯁꯥꯏꯇꯤꯁ ꯀꯪꯂꯩꯄꯥꯛ, CCSK, ꯀꯪꯂꯩ ꯀꯩꯊꯦꯜ ꯏꯃꯥ ꯂꯨꯞ ꯀꯥꯀꯤꯜ ꯑꯃꯁꯨꯡ ꯈ꯭ꯋꯥꯏꯔꯝꯕꯟ ꯏꯃꯥ ꯀꯩꯊꯦꯜ Joint Coordinating Committee for Peaceꯅ ꯁꯤꯟꯗꯨꯅ ꯈ꯭ꯋꯥꯏꯔꯝꯕꯟ ꯀꯩꯊꯦꯜ ꯅꯝꯕꯔ 4ꯗ ꯄꯥꯡꯊꯣꯛꯈꯤꯕ ꯂꯦꯝꯅ ꯂꯥꯌꯦꯡꯕꯒꯤ ꯊꯧꯔꯝ ꯑꯃꯒ ꯃꯔꯤ ꯂꯩꯅꯅ ꯐꯣꯡꯗꯣꯛꯈꯤꯕꯅꯤ꯫ ꯖꯤꯇꯦꯟꯗ꯭ꯔ ꯅꯤꯉꯣꯝꯕꯅ ꯍꯥꯏ, ꯍꯟꯗꯛ ꯃꯅꯤꯄꯨꯔꯗ ꯊꯣꯛꯈꯤꯕ ꯏꯁꯤꯡ ꯏꯆꯥꯎꯅ ꯃꯤꯌꯥꯝꯗ ꯑꯋꯥꯕ ꯄꯤꯈ꯭ꯔꯕ ꯃꯇꯨꯡ, ꯃꯈꯥ ꯇꯥꯅ ꯃꯁꯤꯗꯒꯤ ꯊꯣꯛꯂꯛꯄ ꯌꯥꯕ ꯂꯥꯏꯅꯥ ꯇꯤꯟꯅꯥ ꯀꯌꯥꯗꯒꯤ ꯀꯟꯅꯕ ꯍꯣꯠꯅꯕꯗ ꯖꯦꯅꯤꯝꯁ ꯑꯃꯗꯤ ꯁꯤꯝꯁꯇ ꯍꯥꯏꯖꯔꯨꯕ ꯃꯇꯝꯗ ꯍꯔꯥꯎ ꯍꯔꯥꯎꯅ ꯌꯥꯕꯤꯔꯛꯇꯨꯅ ꯉꯁꯤ ꯃꯤꯌꯥꯝꯗ ꯂꯦꯝꯅ ꯂꯥꯌꯦꯡꯕꯒꯤ ꯀꯦꯝꯞ ꯑꯁꯤ ꯆꯠꯊꯖꯕꯅꯤ꯫ ꯂꯣꯏꯅꯅ ꯃꯅꯤꯄꯨꯔꯗ ꯍꯧꯈꯤꯕ ꯆꯍꯤꯒꯤ ꯃꯦ 3ꯗꯒꯤ ꯍꯧꯗꯨꯅ ꯉꯁꯤ ꯐꯥꯎꯕ ꯆꯠꯊꯔꯤꯕ ꯂꯥꯟ ꯑꯁꯤꯗ ꯏꯔꯥꯡ ꯊꯣꯛꯄ ꯃꯐꯝꯁꯤꯡꯗꯒꯤ ꯃꯤꯌꯥꯝ ꯍꯣꯟꯗꯣꯛꯇꯨꯅ ꯑꯇꯣꯞꯄ ꯃꯐꯝꯗ ꯊꯝꯕꯒꯤ ꯊꯧꯑꯣꯡ ꯑꯁꯤ ꯇꯧꯕꯤꯒꯅꯨ꯫ ꯏꯔꯥꯡ ꯊꯣꯛꯄ ꯃꯐꯝ ꯑꯗꯨꯗ ꯑꯍꯦꯟꯕ ꯁꯦꯀ꯭ꯌꯨꯔꯤꯇꯤ ꯐꯣꯔꯁ ꯊꯥꯖꯤꯟꯗꯨꯅ ꯃꯤꯌꯥꯝ ꯉꯥꯛ ꯁꯦꯟꯅꯕ ꯃꯅꯤꯄꯨꯔ ꯂꯩꯉꯥꯛ ꯑꯃꯗꯤ ꯏꯟꯗꯤꯌꯥ ꯒꯚꯔꯟꯃꯦꯟꯠꯅ ꯁꯤꯟꯕꯤꯒꯗꯕꯅꯤ꯫ ꯃꯐꯝ ꯑꯗꯨꯒꯤ ꯃꯤꯌꯥꯝ ꯊꯥꯡꯗꯣꯛ ꯊꯥꯡꯖꯤꯟ ꯇꯧꯕ ꯍꯥꯏꯕꯁꯤ ꯃꯐꯝ ꯑꯗꯨꯕꯨ ꯑꯇꯣꯞꯄ ꯀꯥꯡꯂꯨꯞ ꯑꯃꯗ ꯄꯤꯊꯣꯛꯂꯝꯕꯅꯤ ꯍꯥꯏꯕꯗ ꯍꯥꯏꯃꯟꯕ ꯊꯣꯛꯂꯣꯏ ꯍꯥꯏꯅꯁꯨ ꯐꯣꯡꯗꯣꯛꯈꯤ꯫ ꯑꯩꯈꯣꯏ ꯂꯥꯟ ꯂꯣꯏꯗ꯭ꯔꯤ, ꯑꯩꯈꯣꯏꯒꯤ ꯂꯥꯟ ꯀꯟꯅ ꯊꯦꯡꯅꯔꯤ ꯍꯥꯏꯕ ꯇꯥꯔꯦ꯫ ꯑꯗꯨꯒ ꯁꯤꯒꯤ ꯃꯔꯛꯁꯤꯗ, ꯑꯩꯈꯣꯏ ꯂꯥꯟꯒꯤ ꯃꯔꯛꯁꯤꯗ ꯑꯩꯈꯣꯏꯒꯤ ꯅꯦꯆꯔꯦꯜꯒꯤ ꯑꯣꯏꯕ ꯌꯥꯝ ꯁꯥꯊꯤꯕ ꯑꯩꯈꯣꯏ ꯏꯁꯤꯡ ꯏꯆꯥꯎꯁꯨ ꯑꯩꯈꯣꯏ ꯃꯥꯌꯣꯛꯅꯈ꯭ꯔꯦ꯫ ꯑꯗꯨꯅ ꯃꯔꯨ ꯑꯣꯏꯅ ꯑꯩꯈꯣꯏꯒꯤ ꯈ꯭ꯋꯥꯏꯗꯒꯤ ꯃꯔꯨ ꯑꯣꯏꯕ ꯑꯩꯈꯣꯏꯒꯤ ꯂꯝꯗꯝꯁꯤꯒꯤ ꯈ꯭ꯋꯥꯏ ꯃꯔꯨ ꯑꯣꯏꯕ ꯀꯩꯊꯦꯜꯒꯤ ꯑꯦꯔꯤꯌꯥꯁꯤꯗ ꯏꯁꯤꯡ ꯆꯥꯎꯗꯅ, ꯏꯁꯤꯡ ꯊꯨꯝꯗꯅ ꯑꯋꯥꯕ ꯃꯌꯥꯝ ꯑꯃ ꯃꯌꯥꯝꯁꯨ ꯎꯕꯤꯔꯦ꯫ ꯁꯤꯒꯤ ꯇꯥꯟꯖꯥꯁꯤꯗ ꯀꯃꯤꯇꯤ ꯑꯣꯐ ꯁꯤꯚꯤꯜ ꯁꯣꯁꯥꯏꯇꯤ ꯀꯪꯂꯩꯄꯥꯛ, CCSKꯅ ꯀꯀꯤꯜꯒ ꯈꯨꯠꯁꯝꯅꯔꯒ ꯂꯝꯗꯝ ꯑꯁꯤꯒꯤ, ꯁꯤꯒꯤ ꯑꯦꯔꯤꯌꯥꯁꯤꯗ ꯈ꯭ꯋꯥꯏꯗꯒꯤ ꯃꯔꯨ ꯑꯣꯏꯅ ꯊꯧꯗꯥꯡ ꯂꯧꯔꯤꯕ ꯑꯩꯈꯣꯏꯒꯤ ꯈ꯭ꯋꯥꯏꯔꯝꯕꯟ ꯀꯩꯊꯦꯜ ꯏꯃꯥ ꯖꯣꯏꯟꯠ ꯀꯣꯑꯣꯔꯗꯤꯅꯦꯇꯤꯡ ꯀꯃꯤꯇꯤꯒꯤ ꯑꯩꯈꯣꯏ ꯄ꯭ꯔꯁꯤꯗꯦꯟꯠꯁꯨ ꯌꯥꯎꯕꯤꯔꯤ, ꯍꯥꯏꯖꯔꯀꯥꯟꯗ ꯂꯩꯔꯤꯕ ꯖꯒꯥꯁꯤꯡꯁꯤꯗ ꯑꯩꯈꯣꯏ ꯁꯣꯁꯦꯜ ꯁꯥꯔꯚꯤꯁ ꯑꯃ ꯑꯩꯈꯣꯏ ꯑꯌꯨꯛꯇꯒꯤ ꯄꯥꯡꯊꯣꯛꯆꯕꯅꯤ꯫ ꯑꯗꯨ ꯂꯣꯏꯔꯀꯥꯟꯗ ꯇꯉꯥꯏ ꯐꯗꯅ ꯑꯌꯨꯛꯇꯒꯤ ꯑꯩꯈꯣꯏ ꯊꯕꯛ ꯂꯥꯛꯏꯕ, ꯑꯗꯨꯒ ꯅꯨꯃꯤꯗꯥꯡ ꯍꯟꯈꯤꯕ ꯑꯩꯒꯤ ꯀꯩꯊꯦꯜꯒꯤ ꯏꯃꯥ ꯃꯌꯥꯝꯁꯤꯡꯁꯤꯗ ꯃꯦꯗꯤꯀꯦꯜꯒꯤ ꯑꯣꯏꯕ ꯑꯩꯈꯣꯏꯒꯤ ꯈꯔ ꯄꯤꯅꯅꯕ ꯑꯩꯈꯣꯏꯒꯤ ꯖꯣꯏꯟꯁꯀꯤ, ꯀꯩꯅꯣꯒꯤ ꯖꯦꯅꯤꯝꯁꯇ ꯑꯩꯅ ꯍꯥꯏꯖꯔꯨꯕꯗ ꯗꯥꯏꯔꯦꯛꯇꯔ ꯃꯁꯥ ꯂꯦꯡꯕꯤꯔꯛꯄ, ꯀꯩꯅꯣ ꯌꯥꯕꯤꯔꯛꯄ ꯑꯃꯗꯤ ꯆꯥꯏꯅꯥꯒꯤ ꯆꯥꯏꯅꯥ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁꯀꯤꯅ ꯂꯥꯛꯄꯤꯗꯨꯅ ꯇꯧꯕꯤꯕꯁꯤ ꯌꯥꯝ ꯅꯨꯡꯉꯥꯏꯔꯦ꯫ ꯑꯁꯤꯅ ꯁꯤꯃꯛꯀꯤ ꯈꯨꯗꯣꯡꯆꯥꯕ ꯂꯧꯖꯔꯀꯥꯟꯗ ꯂꯩꯕꯤꯔꯤꯕ ꯂꯩꯉꯥꯛꯀꯤ ꯄꯥꯏꯕꯤꯔꯤꯕ ꯃꯌꯥꯝꯁꯤꯡꯁꯤꯅ ꯍꯧꯖꯤꯛꯁꯤ ꯑꯩꯈꯣꯏ ꯖꯤꯔꯤꯗ ꯌꯥꯝꯅ ꯑꯀꯟꯕ ꯃꯑꯣꯡꯗ ꯑꯩꯈꯣꯏ ꯀꯩꯅꯣ ꯂꯩꯔꯤ꯫ ꯑꯗꯨꯅ ꯌꯥꯔꯒꯗꯤ ꯂꯩꯉꯥꯛ ꯄꯥꯏꯕꯤꯔꯤꯕ ꯃꯌꯥꯝꯁꯤꯡꯁꯤꯒꯤ ꯂꯩꯕꯤꯔꯤꯕ ꯁꯦꯀ꯭ꯌꯨꯔꯤꯇꯤ ꯐꯣꯔꯁꯁꯤꯡꯁꯤꯅ ꯑꯩꯈꯣꯏ ꯖꯤꯔꯤꯗ ꯂꯩꯔꯤꯕ ꯏꯃꯥ ꯃꯌꯥꯝꯁꯤꯡ ꯍꯥꯏꯇꯥꯔꯦ, ꯖꯤꯔꯤꯗ ꯂꯩꯔꯤꯕ ꯈꯨꯜꯁꯤꯡꯁꯤ ꯑꯩꯈꯣꯏꯒꯤ ꯄꯨꯊꯣꯔꯛꯄꯒꯤ ꯄꯣꯠꯁꯦ ꯃꯁꯤ ꯌꯥꯔꯒꯗꯤ ꯄꯨꯊꯣꯛꯇꯕꯤꯗ ꯍꯥꯟꯅ ꯂꯩꯔꯤꯕ ꯃꯐꯝꯗꯨꯗ ꯑꯗꯨꯝ ꯁ꯭ꯇꯤꯜ ꯂꯩꯍꯜꯂꯀꯥꯟꯗ ꯃꯗꯨꯕꯨ ꯄ꯭ꯔꯣꯇꯦꯛꯁꯟ ꯇꯧꯕ, ꯉꯥꯛꯄꯤꯕꯒꯤ ꯊꯕꯛꯁꯤ ꯇꯧꯕꯤꯌꯨ ꯍꯥꯏꯗꯅ CCSꯀꯤ ꯃꯥꯏꯀꯩꯗꯒꯤ, ꯈ꯭ꯋꯥꯏꯔꯝꯕꯟ ꯀꯩꯊꯦꯜ ꯏꯃꯥꯒꯤ ꯃꯥꯏꯀꯩꯗꯒꯤ ꯁꯤ ꯌꯥꯝꯅ ꯆꯥꯎꯕ ꯄꯣꯠ ꯑꯃ ꯑꯩꯈꯣꯏꯒꯤ ꯉꯁꯤ ꯂꯩꯉꯥꯛꯁꯤꯗ ꯊꯝꯖꯔꯤ꯫ ꯂꯦꯝꯅ ꯂꯥꯌꯦꯡꯕꯒꯤ ꯊꯧꯔꯝ ꯑꯗꯨꯒ ꯃꯔꯤ ꯂꯩꯅꯅ ꯖꯦꯅꯤꯝꯁꯀꯤ ꯗꯥꯏꯔꯦꯛꯇꯔ ꯄ꯭ꯔꯣꯐꯦꯁꯔ ꯂꯥꯏꯁ꯭ꯔꯝ ꯗꯦꯕꯦꯟꯅ ꯍꯥꯏ, ꯉꯁꯤ ꯄꯥꯡꯊꯣꯛꯂꯤꯕ ꯂꯦꯝꯅ ꯂꯥꯌꯦꯡꯕꯒꯤ ꯊꯧꯔꯝ ꯑꯁꯤꯒꯤ ꯃꯔꯨꯑꯣꯏꯕ ꯄꯥꯟꯗꯝꯗꯤ ꯀꯩꯊꯦꯜ ꯑꯁꯤꯗ ꯃꯅꯥ ꯃꯁꯤꯡ ꯌꯣꯟꯗꯨꯅ ꯍꯤꯡꯖꯔꯤꯕ ꯀꯌꯥꯅ ꯍꯟꯗꯛ ꯏꯈꯪ ꯈꯪꯍꯧꯗꯅ ꯃꯅꯤꯄꯨꯔꯗ ꯊꯣꯛꯈꯤꯕ ꯏꯁꯤꯡ ꯏꯆꯥꯎ ꯑꯗꯨꯅ ꯊꯣꯛꯍꯜꯂꯛꯄ ꯌꯥꯕ ꯂꯥꯏꯅꯥ ꯀꯌꯥꯗꯒꯤ ꯉꯥꯛꯊꯣꯛꯅꯕ ꯍꯣꯠꯅꯕꯅꯤ꯫ ꯉꯁꯤ ꯄꯥꯡꯊꯣꯛꯂꯤꯕ ꯂꯥꯌꯦꯡꯕꯒꯤ ꯊꯕꯛ ꯑꯁꯤ ꯍꯣꯁꯄꯤꯇꯥꯜꯁꯤꯡꯗ OPD ꯂꯥꯌꯦꯡ ꯆꯠꯊꯕ ꯑꯗꯨꯒꯨꯝꯅ ꯄꯥꯡꯊꯣꯛꯄꯅꯤ꯫ ꯃꯁꯤꯗ ꯃꯈꯜ ꯃꯈꯥ ꯀꯌꯥꯒꯤ ꯃꯊꯧ ꯇꯥꯔꯛꯄ ꯑꯅꯥꯕꯁꯤꯡ ꯌꯥꯎꯔꯛꯄ ꯊꯣꯛꯂꯕꯗꯤ ꯃꯈꯥ ꯇꯥꯅ ꯂꯥꯌꯦꯡ ꯆꯠꯊꯅꯕ ꯁꯦꯝ ꯁꯥꯗꯨꯅ ꯂꯩꯔꯤ ꯍꯥꯏꯈꯤ꯫ ꯑꯩꯈꯣꯏꯒꯤ ꯍꯧꯖꯤꯛ ꯈꯪꯍꯧꯗꯅ ꯏꯁꯤꯡ ꯆꯥꯎꯈꯤꯕ ꯃꯅꯤꯄꯨꯔꯗ, ꯁꯤꯗ ꯑꯩꯈꯣꯏꯒꯤ ꯏꯟꯁꯥꯡ ꯅꯥꯄꯤ ꯌꯣꯟꯖꯔꯤꯕ ꯏꯃꯥ ꯏꯕꯦꯟ ꯚꯦꯟꯗꯔꯁꯤꯡ, ꯃꯁꯤꯒꯤ ꯈꯨꯗꯣꯡ ꯆꯥꯅꯕꯒꯤꯗꯃꯛꯇ ꯖꯣꯏꯟ ꯀꯃꯤꯇꯤ, ꯍꯥꯏꯕꯗꯤ ꯀꯃꯤꯇꯤ ꯑꯍꯨꯝꯅ ꯁꯤꯟꯕꯤꯗꯅ, ꯑꯍꯥꯟꯕꯗ CCSK ꯍꯥꯏꯕ ꯑꯃ, ꯑꯗꯨꯒ ꯀꯥꯀꯤꯜ ꯍꯥꯏꯕ ꯑꯃ, ꯑꯗꯨꯒ ꯃꯔꯨꯑꯣꯏꯅ ꯏꯃꯥ ꯀꯩꯊꯦꯜ ꯖꯣꯏꯟ ꯀꯃꯤꯇꯤ ꯀꯣꯑꯣꯔꯗꯤꯅꯦꯇꯤꯡ ꯀꯃꯤꯇꯤꯁꯤꯅ ꯁꯤꯟꯕꯤꯗꯅ ꯉꯁꯤ ꯑꯩꯈꯣꯏꯗ ꯖꯦꯅꯤꯝꯁꯇ ꯄꯥꯎ ꯄꯤꯕꯤꯔꯛꯄꯗꯒꯤ ꯁꯤ ꯇꯧꯗꯕ ꯌꯥꯗꯕ ꯏꯊꯧ ꯑꯃꯅꯤ ꯍꯥꯏꯗꯅ ꯑꯩꯈꯣꯏꯅ ꯖꯦꯅꯤꯝꯁꯀꯤ ꯗꯣꯛꯇꯔꯁꯤꯡꯒ, ꯑꯗꯒꯤ MS ꯏꯟꯆꯥꯔꯖꯒ, ꯑꯗꯨꯒ ꯑꯩꯒꯤ ꯗꯣꯛꯇꯔꯁꯤꯡ, ꯃꯦꯗꯤꯁꯤꯟꯒꯤ ꯒ꯭ꯔꯨꯞ, ꯑꯗꯨꯒ ꯁ꯭ꯀꯤꯟꯒꯤ ꯒ꯭ꯔꯨꯞ, ꯒꯥꯏꯅꯤꯀꯣꯂꯣꯖꯤꯒꯤ ꯒ꯭ꯔꯨꯞ, ENTꯒꯤ ꯒ꯭ꯔꯨꯞ, ꯑꯗꯒꯤ ꯑꯣꯔꯊꯣꯄꯦꯗꯤꯛꯀꯤ ꯒ꯭ꯔꯨꯞ, ꯁꯨꯃꯥꯏꯅ ꯇꯧꯗꯅ ꯑꯩꯈꯣꯏꯅ ꯒ꯭ꯔꯨꯞ ꯃꯉꯥ ꯊꯣꯛꯅ ꯈꯥꯏꯗꯣꯛꯆꯔꯒ ꯑꯩꯈꯣꯏꯒꯤ ꯂꯩꯖꯕ ꯐꯟꯗꯒꯤ ꯍꯤꯗꯥꯛ ꯂꯥꯡꯊꯛꯁꯤꯡꯁꯦ ꯂꯩꯖꯔꯛꯑꯀꯥꯟꯗ ꯑꯩꯈꯣꯏ ꯃꯁꯤꯗ ꯑꯩꯈꯣꯏ ꯐ꯭ꯔꯤ ꯍꯦꯜꯊ ꯀꯦꯝꯞ ꯑꯁꯤ ꯇꯧꯕ ꯂꯥꯛꯆꯕꯅꯤ꯫ ꯊꯧꯔꯝ ꯑꯗꯨꯗ ꯁꯔꯨꯛ ꯌꯥꯈꯤꯕꯤ ꯀꯥꯀꯤꯜꯒꯤ ꯄ꯭ꯔꯁꯤꯗꯦꯟꯠ ꯑꯣꯀ꯭ꯔꯝ ꯊꯣꯏꯕꯤꯅ ꯍꯥꯏ, ꯉꯁꯤ ꯄꯥꯡꯊꯣꯛꯂꯤꯕ ꯂꯦꯝꯅ ꯂꯥꯌꯦꯡꯕꯒꯤ ꯊꯧꯔꯝ ꯑꯁꯤ ꯃꯔꯨꯑꯣꯏꯅ CCSKꯒꯤ ꯊꯧꯃꯤꯁꯤꯡꯗ ꯀꯩꯊꯦꯜ ꯑꯁꯤꯗ ꯄꯣꯠꯐꯝ ꯐꯝꯂꯤꯕꯤ ꯏꯃꯥꯁꯤꯡꯅ ꯍꯥꯏꯖꯔꯨꯕꯗ ꯍꯔꯥꯎ ꯍꯔꯥꯎ ꯌꯥꯕꯤꯔꯛꯇꯨꯅ ꯃꯤꯌꯥꯝꯒꯤ ꯑꯣꯏꯕ ꯂꯦꯝꯅ ꯂꯥꯌꯦꯡꯕꯒꯤ ꯊꯧꯔꯝ ꯑꯁꯤ ꯄꯥꯡꯊꯣꯛꯄꯅꯤ꯫ ꯃꯁꯤꯗ ꯁꯔꯨꯛ ꯌꯥꯔꯤꯕ ꯖꯦꯅꯤꯝꯁ ꯑꯃꯗꯤ ꯁꯤꯝꯁꯀꯤ ꯗꯣꯛꯇꯔꯁꯤꯡ ꯑꯃꯗꯤ ꯅꯔꯁꯁꯤꯡ, ꯄꯦꯔꯥꯃꯦꯗꯤꯀꯦꯜ ꯁ꯭ꯇꯥꯐꯁꯤꯡ ꯑꯃꯗꯤ ꯊꯧꯔꯝ ꯑꯁꯤꯕꯨ ꯁꯤꯟꯕꯤꯔꯤꯕ CCSKꯕꯨ ꯊꯥꯒꯠꯄ ꯐꯣꯡꯗꯣꯛꯈꯤ꯫ ꯂꯣꯏꯅꯅ ꯍꯟꯗꯛ ꯃꯅꯤꯄꯨꯔꯗ ꯊꯣꯛꯈꯤꯕ ꯏꯁꯤꯡ ꯏꯆꯥꯎ ꯑꯁꯤꯒꯤ ꯈꯨꯗꯣꯡꯆꯥꯕ ꯂꯧꯗꯨꯅ ꯗꯨꯀꯥꯟ ꯐꯝꯂꯤꯕ ꯃꯤꯑꯣꯏꯁꯤꯡꯅ ꯄꯣꯠꯀꯤ ꯃꯃꯜ ꯍꯦꯟꯒꯠꯇꯨꯅ ꯌꯣꯜꯂꯤꯕ ꯑꯁꯤ ꯇꯧꯕꯤꯒꯅꯨ꯫ ꯃꯤꯌꯥꯝꯅ ꯅꯣꯡꯃ ꯅꯣꯡꯃꯒꯤ ꯍꯤꯡꯅꯕ ꯍꯣꯠꯅꯕꯗ ꯋꯥꯅꯔꯕ ꯃꯇꯝ ꯑꯁꯤꯗ ꯗꯨꯀꯥꯟ ꯐꯝꯂꯤꯕꯁꯤꯡꯅ ꯄꯣꯠꯀꯤ ꯃꯃꯜ ꯍꯦꯟꯒꯠꯇꯨꯅ ꯃꯤꯌꯥꯝꯕꯨ ꯍꯦꯟꯅ ꯑꯋꯥꯕ ꯄꯤꯕꯤꯒꯅꯨ ꯍꯥꯏꯅꯁꯨ ꯑꯄꯤꯜ ꯇꯧꯈꯤ꯫ ꯏꯁꯤꯡ ꯆꯥꯎꯔꯛꯄꯁꯤ ꯏꯕꯨꯡꯉꯣ ꯑꯩꯈꯣꯏ ꯌꯥꯝ ꯅꯨꯡꯉꯥꯏꯇ꯭ꯔꯦ꯫ ꯑꯗꯨꯅ ꯏꯁꯤꯡ ꯊꯨꯝꯈꯤꯕꯒꯤ ꯐꯠꯇꯕ ꯍꯥꯟꯅ ꯃꯌꯥꯝ ꯂꯩꯔꯤꯉꯩꯁꯤꯗ ꯁꯤꯗ ꯑꯃꯨꯛ ꯑꯅꯥ ꯑꯌꯦꯛ ꯀꯩꯀꯥ ꯃꯌꯥꯝ ꯌꯥꯎꯁꯜꯂꯛꯄ ꯇꯥꯔꯦ꯫ ꯑꯗꯨꯗꯨꯅ ꯀꯦꯝ ꯑꯃꯇꯪ ꯇꯧꯕꯤꯌꯨ꯫ ꯀꯦꯝ ꯍꯥꯏꯕꯗꯤ ꯍꯦꯜꯊ ꯀꯦꯝ ꯑꯃꯒ ꯑꯗꯒꯤꯗꯤ ꯁꯣꯁꯦꯜ ꯁꯥꯔꯚꯤꯁ ꯑꯃꯒ ꯑꯊꯨꯕ ꯃꯇꯝꯗ ꯄꯥꯝꯃꯦꯅ ꯑꯩꯈꯣꯏꯅ ꯑꯣꯐꯤꯁꯇ ꯆꯠꯆꯔꯨꯏꯕꯀꯣ꯫ ꯆꯠꯂꯨꯕ ꯃꯇꯝꯁꯤꯗ ꯑꯩꯈꯣꯏ ꯀꯩꯅꯣꯒꯤ ꯑꯩꯈꯣꯏꯒꯤ ꯀꯀꯤꯜꯅꯦ, ꯑꯗꯒꯤ ꯕꯖꯥꯔ ꯏꯃꯥ ꯀꯩꯊꯦꯜ ꯑꯄꯨꯟꯕ ꯀꯣꯑꯣꯔꯗꯤꯅꯦꯇꯤꯡ ꯀꯃꯤꯇꯤ ꯁꯤꯒ ꯇꯧꯔ ꯁꯤꯟꯅꯔꯒ ꯑꯩꯈꯣꯏ ꯗꯥꯏꯔꯦꯛꯇꯔꯗ, ꯃꯥꯅ ꯖꯦꯅꯤꯝꯁꯇ ꯗꯥꯏꯔꯦꯛꯇꯔꯗ ꯍꯥꯏꯕꯤꯔꯒ, ꯗꯥꯏꯔꯦꯛꯇꯔ ꯃꯁꯥ ꯂꯥꯛꯄꯤꯔꯝꯃꯤ꯫ ꯉꯁꯤ ꯑꯩꯈꯣꯏꯒꯤꯁꯤꯗ ꯈꯪꯍꯧꯗꯅ ꯏꯆꯥꯎ ꯊꯣꯛꯄꯁꯤꯗ ꯑꯃꯥꯡ ꯑꯇꯥ ꯃꯌꯥꯝ ꯑꯃ ꯌꯥꯎꯔꯒꯁꯨ ꯏꯁꯥꯅ ꯍꯦꯜꯊꯁꯤꯅ ꯈ꯭ꯋꯥꯏꯗꯒꯤ ꯃꯔꯨ ꯑꯣꯏꯕꯅꯤ ꯈꯟꯖꯔꯒ ꯁꯤꯒꯤ ꯄꯣꯠꯁꯤꯒꯤ ꯄ꯭ꯔꯣꯒ꯭ꯔꯥꯝꯁꯤꯝꯇ ꯇꯧꯕꯤꯌꯨꯅ ꯍꯥꯏꯖꯔꯨꯕꯗꯒꯤ ꯁꯥꯔ ꯍꯣꯏ ꯀꯩꯅꯣ ꯍꯣꯏ ꯃꯌꯥꯝ ꯂꯥꯛꯄꯤꯗꯅ ꯉꯁꯤꯒꯤ ꯀꯩꯅꯣꯁꯤꯗ ꯐꯖꯅ ꯃꯇꯦꯡ ꯇꯧꯕꯤꯔꯝꯃꯤ꯫ ꯑꯗꯒꯤ ꯂꯩꯔꯤꯕ ꯁꯦꯀ꯭ꯌꯨꯔꯤꯇꯤꯒꯤ ꯀꯥꯡꯕꯨ, ꯑꯗꯒꯤ ꯁꯤꯒꯤ ꯀꯩꯊꯦꯜꯒꯤ ꯏꯃꯥ ꯏꯕꯦꯜ, ꯑꯗꯒꯤ ꯍꯥꯟꯅ ꯂꯩꯕꯤꯔꯤꯕ ꯏꯃꯥ ꯏꯕꯦꯜ ꯃꯌꯥꯝ, ꯑꯩꯈꯣꯏ ꯃꯌꯥꯝ ꯈꯨꯠꯁꯝꯅꯖꯔꯒ ꯁꯤꯒꯨꯝꯕ ꯄ꯭ꯔꯣꯒ꯭ꯔꯥꯝ ꯑꯁꯤ ꯄꯥꯡꯊꯣꯛꯆꯕꯅꯤ꯫ ꯃꯔꯨꯑꯣꯏꯅ ꯁꯤꯗ ꯑꯃꯨꯛ ꯄꯣꯠꯀꯤ ꯃꯃꯜꯁꯦ ꯑꯗꯨꯛꯀꯤ ꯃꯇꯤꯛ ꯋꯥꯡꯈ꯭ꯔꯦ꯫ ꯑꯗꯨꯕꯨ ꯅꯣꯡꯃꯒꯤ ꯁꯨꯔꯒ ꯆꯥꯔꯒ ꯇꯥꯜꯂꯤꯕ ꯑꯩꯈꯣꯏꯒꯤꯗꯤ ꯕꯖꯥꯔꯁꯤꯅ ꯑꯩꯈꯣꯏꯒꯤꯗꯤ ꯏꯃꯥ ꯀꯩꯊꯦꯜ ꯍꯥꯏꯕꯁꯦ ꯄ꯭ꯔꯤꯊꯤꯕꯤꯒꯤ ꯃꯅꯨꯡꯗ ꯇꯣꯞꯄꯔ ꯑꯣꯏꯔꯒ ꯂꯩꯔꯒꯁꯨ ꯁꯤꯒꯤꯁꯦ ꯅꯣꯡꯃ ꯅꯣꯡꯃꯒꯤ ꯃꯅꯤꯄꯨꯔꯗ ꯊꯣꯛꯏꯕ ꯍꯧꯖꯤꯛꯀꯤ ꯂꯥꯟꯁꯤꯅ ꯃꯔꯝ ꯑꯣꯏꯔꯀꯥꯟꯗ ꯄꯣꯠ ꯆꯩ ꯃꯃꯜ ꯇꯥꯡꯈꯠꯂꯛꯄ, ꯑꯗꯒꯤ ꯍꯤꯡꯕꯒꯤ ꯃꯃꯜꯁꯦ ꯅꯣꯡꯃ ꯅꯣꯡꯃꯒꯤ ꯑꯩꯈꯣꯏꯗ ꯌꯥꯎꯁꯜꯂꯛꯇꯕ ꯍꯥꯏꯇꯥꯔꯦ꯫ ꯁꯤꯗꯩꯗ ꯑꯃꯨꯛ ꯍꯦꯜꯊ ꯍꯥꯏꯕꯗꯤ ꯏꯁꯥꯁꯦ ꯐꯠꯇ꯭ꯔꯒꯗꯤ ꯑꯩꯈꯣꯏꯅ ꯀꯅꯥꯒꯤ ꯃꯄꯥꯟ ꯇꯥꯡꯒꯅꯤ? ꯑꯩ ꯐꯠꯇꯕ ꯍꯥꯏꯕꯁꯦ ꯃꯌꯥꯝ ꯂꯣꯏꯅ ꯐꯠꯇꯕꯅꯤ꯫ ꯑꯗꯨꯅ ꯑꯩ ꯁꯤꯃ ꯐꯗꯕ ꯌꯥꯗꯦ꯫ ꯑꯗꯨꯅ ꯍꯦꯜꯊꯀꯤ ꯀꯦꯝꯁ